ꯂꯤꯀꯣꯟ ꯁꯥꯟꯅꯕ ꯍꯧꯔꯦ꯫ ꯑꯩꯈꯣꯏ ꯂꯤꯀꯣꯟ ꯁꯥꯟꯅꯕ ꯍꯧꯔꯦ꯫ ꯀꯩꯅꯣꯅꯦ, ꯅꯤꯉꯣꯜꯁꯤꯡꯒꯤ ꯂꯤꯀꯣꯟ ꯁꯥꯟꯅꯕ ꯍꯥꯏꯔꯒ ꯍꯅꯨꯕꯁꯤꯡ ꯌꯥꯎꯔꯝꯃꯤꯁꯤꯅ꯫ ꯑꯣ, ꯍꯣꯏ, ꯍꯣꯏ, ꯆꯨꯝꯃꯤ, ꯆꯤꯡꯁꯤꯜꯂꯨ, ꯆꯤꯡꯁꯤꯜꯂꯨ꯫ ꯍꯅꯨꯗ꯭ꯔꯤꯕꯣ? ꯂꯤꯀꯣꯟ ꯁꯥꯟꯅꯕ ꯍꯧꯔꯦ꯫ ꯀꯕꯣꯛ ꯆꯥꯅꯕꯒꯤ ꯂꯤꯀꯣꯟ ꯁꯥꯟꯅꯕꯗꯣ꯫ ꯊꯃꯣꯏ ꯁꯦꯇꯨꯒꯤ, ꯊꯃꯣꯏ ꯁꯦꯇꯨꯗꯤ ꯊꯣꯛꯂꯛꯇ꯭ꯔꯤ꯫ ꯑꯗꯨꯅ ꯐꯨꯁꯀꯥ ꯂꯩꯔꯦ꯫ ꯑꯩꯁꯨ ꯐꯨꯁꯀꯥ ꯆꯥꯔꯨꯈꯤꯒꯦ꯫ ꯑꯅꯤꯈꯛ ꯐꯨꯁꯀꯥ ꯆꯥ ꯆꯪꯈ꯭ꯔꯦ꯫ ꯑꯁꯤꯅꯤꯀꯣ꯫ ꯂꯨꯍꯣꯡꯕꯗ ꯐꯨꯁꯀꯥ ꯆꯥꯕꯁꯦ ꯉꯁꯤꯅ ꯑꯍꯥꯟꯕꯅꯤ꯫ ꯀꯥꯏ, ꯀꯥꯏ? ꯑꯩꯉꯣꯟꯗ ꯄꯤꯖꯗꯣꯏꯕ ꯐꯨꯁꯀꯥ ꯑꯝꯇ ꯄꯤꯖꯔꯣꯅꯦ꯫ ꯑꯩꯁꯦ ꯐꯨꯁꯀꯥ ꯆꯥꯗꯣꯏ ꯉꯁꯤ ꯍꯧꯖꯤꯛ꯫ ꯄꯪꯆꯥ ꯆꯥꯊꯣꯛꯀꯅꯣ, ꯃꯅꯨꯡ ꯌꯥꯎꯗꯅ꯫ ꯑꯩꯁꯦ ꯃꯅꯨꯡ ꯌꯥꯎꯗꯦꯀꯣ꯫ ꯀꯔꯤꯝ ꯌꯥꯎꯗꯦꯗ꯫ ꯍꯧꯖꯤꯛ ꯃꯥꯒ ꯍꯥꯞꯀꯗꯕ ꯄꯣꯠꯆꯩꯁꯤꯡ ꯑꯃ ꯍꯥꯞꯇꯣꯏꯁꯦ ꯑꯗꯨꯝ ꯆꯥꯔꯝꯃꯤ꯫ ꯀꯔꯤ ꯆꯥꯔꯤꯒꯦ? ꯐꯨꯁꯀꯥ꯫ ꯌꯥꯝ ꯅꯨꯡꯉꯥꯏ ꯆꯥꯔꯤꯅꯦ, ꯌꯥꯝ ꯍꯥꯎꯅ꯫ ꯐꯨꯁꯀꯥ ꯆꯥ ꯂꯣꯏꯔꯦ꯫ ꯀꯥꯖꯣꯜꯒ ꯑꯣꯁꯤꯠꯀꯁꯨ ꯆꯥꯕ ꯂꯦꯞꯄꯤ, ꯕꯤꯃꯣꯜꯁꯨ ꯆꯥꯔꯤ꯫ ꯃꯣꯏ ꯇꯣꯛꯁꯤ꯫ ꯂꯨꯍꯣꯡꯕꯗ ꯀꯕꯣꯛ ꯆꯥꯅꯅꯕ ꯇꯤ ꯄꯥꯔꯇꯤ ꯄ꯭ꯔꯤꯇꯤ ꯚꯣꯖꯇ ꯐꯨꯁꯀꯥ ꯌꯥꯎꯕꯁꯤ ꯉꯁꯤ ꯑꯍꯥꯟꯕꯅꯤ꯫ ꯂꯣꯏ ꯆꯥꯅꯔꯦ, ꯀꯣꯐꯤ ꯊꯛꯅꯔꯦ, ꯆꯥꯛ ꯆꯥꯕ ꯉꯥꯏꯅꯔꯤ ꯍꯧꯖꯤꯛ꯫ ଚାଲୁ, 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 ଏଇଟା ଆମର ନି। ଏଇଟା କାହାର? এটা, এই, চামিচ লও, চামিচ। লও, লও, লও। ꯑꯩꯁꯨ ꯑꯝꯇꯪ ꯆꯥꯍꯧꯒꯦ꯫ ꯑꯝꯇ ꯑꯩꯁꯨ ꯃꯍꯤ ꯈꯤꯇꯪ ꯍꯥꯞꯄꯛꯎꯁꯦ꯫ ꯃꯍꯤ ꯈꯤꯇꯪ ꯍꯥꯞꯄꯛꯎꯁꯦ ꯑꯃꯗ꯫ ꯑꯣ, ꯌꯥꯔꯦ, ꯌꯥꯝ ꯍꯥꯞꯆꯤꯟꯒꯅꯨ, ꯁꯤꯟꯒꯅꯨ꯫ ꯌꯥꯔꯦ, ꯌꯥꯔꯦ, ꯐꯨꯁꯀꯥ ꯆꯥꯗꯣꯏꯅꯤꯗꯣ꯫ ꯅꯪ ꯍꯟꯗꯛꯀꯤ ꯂꯣꯏ ꯌꯥꯎꯔꯝꯃꯤꯀꯣ꯫ ꯉꯁꯥꯏꯗꯨꯅ ꯀꯔꯤꯝ ꯌꯥꯎꯗꯕ, ꯍꯧꯖꯤꯛꯇꯤ ꯂꯣꯏ ꯌꯥꯎꯔꯦ ꯑꯗꯣ꯫ ꯔꯥꯖꯦꯁ! ꯔꯥꯖꯦꯁ! ꯍꯥꯎꯔꯦ꯫ ꯍꯥꯎꯔꯦ, ꯍꯥꯎꯔꯦ꯫ ꯑꯁꯨꯛ ꯁꯨꯝ ꯉꯥꯏꯔꯤ ꯐꯨꯁꯀꯥ ꯄ꯭ꯂꯦꯠ ꯄꯥꯏꯕꯩ ꯃꯥ꯫ ꯐꯨꯁꯀꯥꯁꯦ ꯍꯥꯎꯏꯅꯦ꯫ ꯑꯩꯁꯦ ꯌꯦꯔꯨꯝ ꯍꯥꯞꯄꯤ ꯑꯗꯨ꯫ ꯃꯤꯍꯣꯂꯟꯒꯤ꯫ আমারে একটা দিলাও। একটা কফি দেও আমারেও। আমারে একটা কিতা দিলাও। ꯑꯩ ꯄꯨꯔꯛꯀꯦ ꯍꯥꯏꯕ, ꯑꯩ ꯄ꯭ꯂꯦꯠ ꯄꯨꯔꯛꯀꯦ ꯍꯥꯏꯕ꯫ ꯑꯩꯁꯨ ꯑꯃ ꯄꯨꯗꯣꯏꯅꯤ꯫ ꯑꯃ ꯄꯨꯟꯖꯔꯒꯦ꯫ ꯑꯝꯇꯪ ꯄꯨꯟꯖꯔꯒꯦ ꯑꯩ ꯑꯥꯗ ꯃꯣꯏ ꯇꯧꯍꯜꯂꯨꯒꯦ꯫ ꯀꯔꯤꯅꯣ? ꯁꯥꯃꯤꯁ, ꯁꯥꯃꯤꯁ, ꯁꯥꯃꯤꯁ꯫ ꯂꯧꯔꯒꯦ ꯍꯥꯏꯕ ꯅꯪ? ꯁꯤ ꯄꯨꯟꯖꯔꯒꯦ꯫ ꯑꯩꯁꯨ ꯄꯨꯔꯦ ꯑꯃ꯫ ꯑꯩꯁꯨ ꯐꯨꯁꯀꯥ ꯄ꯭ꯂꯦꯠ ꯑꯃ ꯄꯨꯔꯦ꯫ ꯑꯩꯈꯣꯏ ꯂꯣꯏꯅꯔꯛꯏꯁꯤꯡꯗꯣ ꯈꯔ ꯆꯥꯍꯟꯒꯦ꯫ ꯐꯨꯁꯀꯥ ꯄ꯭ꯂꯦꯠ ꯑꯃ ꯄꯨꯔꯦ꯫ ꯑꯗꯣ ꯏꯌꯥꯝꯕ, ꯑꯩꯅ ꯄꯨꯔꯛꯏ ꯄ꯭ꯂꯦꯠꯁꯦ ꯏꯌꯥꯝꯕ ꯑꯍꯨꯝꯅ ꯃꯨꯟꯈ꯭ꯔꯦ꯫ ꯑꯗꯣ ꯑꯣꯁꯨꯛꯀꯤꯗꯤ ꯀꯅꯥꯝ ꯃꯨꯜꯍꯟ ꯉꯝꯗꯦ, ꯃꯄꯥꯡ ꯀꯟꯕꯅꯤꯅ꯫ ꯃꯇꯣꯝ ꯆꯥꯏꯁꯦ ꯃꯥ ꯄꯨꯔꯛꯑꯒ꯫ ꯑꯩꯅ ꯄꯨꯖꯔꯛꯄꯁꯤꯗꯤ ꯄꯥꯡꯒꯟ ꯁꯣꯟꯕꯅꯤꯅ ꯏꯌꯥꯝꯕ ꯑꯍꯨꯝ ꯆꯪ ꯃꯨꯟꯈ꯭ꯔꯦ꯫ ꯑꯩꯁꯨ ꯑꯝꯇꯪ ꯂꯧꯍꯧꯈꯤꯒꯦꯗ꯫ ꯃꯍꯤ ꯈꯤꯇꯪ ꯍꯥꯞꯄꯣ, ꯌꯥꯝ ꯍꯥꯞꯄꯨꯅꯨ꯫ ꯆꯥꯅꯤꯡꯉꯗꯤ ꯗꯥ ꯆꯪꯉꯨꯆꯣ꯫ ꯀꯩꯅꯣ ꯍꯥꯏꯗ ꯃꯔꯝꯗꯤ ꯀꯨꯏꯔꯛꯑ ꯂꯩꯁꯜꯂꯛꯑꯔꯣꯏ꯫ ꯑꯩꯁꯨ ꯑꯝꯇꯪ ꯆꯥꯒꯦ ꯑꯗꯣ꯫ ꯁꯦ, ꯑꯩ ꯑꯝꯇꯪ ꯎꯍꯟꯒꯦꯀꯣ꯫ ꯑꯗꯣ ꯑꯣꯁꯨꯛꯀ ꯑꯩꯒ ꯑꯗꯣ꯫ ꯑꯣꯁꯨꯛꯁꯨ ꯆꯥꯏ, ꯑꯩꯁꯨ ꯆꯥꯒꯦ ꯑꯗꯣ꯫ ꯁꯤꯅ ꯑꯩꯒꯤ, ꯁꯤꯅ ꯑꯩꯒꯤ꯫ ꯃꯌꯥꯝ ꯐꯨꯁꯀꯥ ꯆꯥꯁꯤ ꯂꯥꯛꯑꯣ ꯍꯥꯏꯌꯨ꯫ ꯃꯌꯥꯝ ꯐꯨꯁꯀꯥ ꯆꯥꯁꯦ꯫ ꯁ꯭ꯔꯤꯄꯨꯔ ꯄꯣꯔꯤꯃꯣꯜꯗꯥꯒꯤꯗ ꯂꯥꯛꯑꯣ꯫ ꯑꯩꯈꯣꯏ ꯊꯃꯣꯏ ꯁꯦꯇꯨꯒꯤ ꯂꯨꯍꯣꯡꯕꯒꯤ ꯇꯤ ꯄꯥꯔꯇꯤꯁꯦ ꯂꯥꯛꯑꯁꯤ ꯃꯌꯥꯝ꯫ ꯐꯨꯁꯀꯥ ꯆꯥꯁꯦ꯫ ꯑꯃꯨꯛꯀ ꯎꯍꯜꯂꯛꯀꯦ꯫ ꯁꯤ ꯐꯨꯁꯀꯥꯅꯤ꯫ ꯐꯖꯅ ꯆꯥꯔꯤ ꯌꯥꯅꯤ꯫ ꯍꯥꯎꯏꯅꯦ ꯐꯨꯁꯀꯥꯁꯦ꯫ ꯑꯩꯈꯣꯏꯅ ꯑꯍꯟ ꯑꯣꯏꯔꯦ ꯍꯥꯏꯅ ꯆꯥꯗꯕ, ꯑꯗꯨ ꯉꯁꯤꯗꯤ ꯆꯥꯀꯥꯟꯗ ꯌꯥꯝ ꯍꯥꯎꯔꯝꯃꯦ꯫ ꯄꯥꯏꯌꯨꯅꯦ꯫ ꯌꯥꯝ ꯍꯥꯎꯏ꯫ ꯑꯝꯇꯪꯒ ꯆꯥꯈꯤꯒꯦ꯫ ꯑꯩ ꯉꯁꯥꯏ ꯐꯨꯁꯀꯥ ꯆꯥꯕꯗ ꯎꯍꯜꯂ ꯂꯣꯏꯔꯦ ꯑꯗꯣ꯫ ꯕꯤꯃꯣꯜꯅ ꯑꯇꯩꯁꯨ ꯄꯨꯔꯛꯏꯅꯦ꯫ ꯑꯩꯁꯨ ꯗꯗꯥ ꯑꯍꯨꯝ ꯌꯥꯝ ꯆꯥꯏꯁꯤꯅꯦ꯫ ꯀꯥꯕꯤꯗꯥꯁꯨ ꯂꯥꯛꯑꯝꯃꯦ꯫ ꯑꯩꯈꯣꯏ ꯗꯗꯥꯅꯤꯁꯤ꯫ ꯑꯩꯈꯣꯏ ꯊꯃꯣꯏ ꯁꯦꯇꯨꯒꯤ ꯃꯄꯥ ꯗꯥꯗꯥ ꯄꯣꯔꯤꯃꯣꯜ ꯗꯥꯗꯣ ꯁꯤꯅꯤ꯫ ꯉꯁꯤꯒꯤ ꯃꯧꯒꯤ ꯃꯄꯥ꯫ ꯌꯥꯝ ꯏꯀꯥꯏ ꯈꯨꯝꯅꯕꯗ ꯃꯇꯤꯛ ꯆꯥꯔꯕ ꯗꯗꯥꯅꯤ꯫ ꯑꯩꯈꯣꯏ ꯃꯅꯤꯚꯗ꯭ꯔ ꯇꯥꯑꯣꯁꯨ ꯂꯩꯔꯦ꯫ ꯇꯥꯑꯣ ꯑꯅꯤꯔꯨꯙꯁꯨ ꯂꯩꯔꯦ꯫ ꯔꯥꯖꯀꯨꯃꯥꯔ ꯗꯥꯁꯨ ꯂꯩꯔꯦ꯫ ꯗꯤꯂꯤꯞ ꯗꯥ ꯊꯣꯛꯈ꯭ꯔꯦ, ꯃꯥꯏꯕꯝ ꯗꯤꯂꯤꯞ ꯗꯥ ꯊꯣꯛꯈ꯭ꯔꯦ ꯊꯕꯛ ꯆꯤꯟꯅ꯫ ꯏꯌꯥꯝꯕ ꯃꯔꯤꯃꯛ ꯂꯩꯔꯦ, ꯑꯝꯇꯪ ꯄꯨꯟꯅ ꯎꯍꯟꯖꯒꯦ ꯐꯩꯗꯣꯛꯑꯒ꯫ ꯁꯤꯅꯤ ꯏꯌꯥꯝꯕ ꯃꯔꯤꯁꯦ꯫ ꯁꯣꯝꯗꯁꯨ ꯏꯌꯥꯝꯕ ꯉꯥꯛꯇ ꯃꯔꯨꯞꯁꯤꯡ ꯂꯩꯔꯦ꯫ ꯂꯤꯀꯣꯟ ꯁꯥꯟꯅꯕ ꯍꯧꯔꯦ꯫ ꯁꯣꯝꯗ ꯂꯤꯀꯣꯟ ꯁꯥꯟꯅꯕ ꯍꯧꯔꯦ꯫ ꯃꯧ ꯉꯥꯛꯇꯪꯗꯤ ꯌꯥꯎꯍꯟꯁꯤ ꯂꯤꯀꯣꯟ ꯁꯥꯟꯅꯕꯁꯤꯒ꯫ ꯃꯧ ꯀꯥꯏ ꯆꯠꯈ꯭ꯔꯤꯒꯦ? ꯑꯣ, ꯃꯧ ꯂꯥꯛꯑꯒ ꯃꯧꯗꯤ ꯉꯥꯏꯍꯥꯛ ꯌꯥꯎ ꯇꯥꯕ, ꯑꯗꯨꯐꯥꯎ ꯁꯥꯟꯅ ꯇꯥꯕ꯫ ꯃꯧ ꯌꯥꯎꯔꯒꯅꯤ ꯃꯄꯨꯡ ꯐꯥꯗꯣꯏꯁꯦ꯫ ꯍꯥ? ꯍꯨꯟꯖꯅꯤ꯫ ꯑꯣ, ꯃꯣꯏ ꯑꯅꯤ ꯔꯥꯎꯟ ꯂꯥꯛꯑ ꯍꯨꯟꯖꯅꯤ꯫ ꯃꯥꯏꯀꯩ ꯑꯃꯗ ꯈꯨꯠ ꯀꯌꯥꯔꯛ ꯀꯌꯥꯔꯛ ꯍꯨꯜꯂꯤꯃꯣ? ꯃꯔꯤ ꯃꯉꯥ, ꯃꯔꯤ ꯃꯉꯥ, ꯃꯤ ꯁꯨꯅꯕ ꯁꯨꯅꯕ ꯍꯨꯜꯂꯨ꯫ ꯁꯦ ꯑꯩꯈꯣꯏꯒꯤ ꯙꯀꯥꯗꯩ ꯂꯥꯛꯄ, ꯆꯤꯇꯒꯥꯡꯒꯤ ꯙꯀꯥꯗ ꯂꯩꯕ꯫ ꯁꯨꯃꯥꯏꯅ ꯇꯧꯍꯜꯂꯒꯦꯀꯣ꯫ ꯑꯁꯤ ꯀꯩꯅꯣꯒꯤꯅꯤ, ꯑꯉꯧꯕꯒꯤꯅꯤ꯫ ꯗꯨꯔꯤ, ꯗꯨꯏ, ꯗꯨꯏ, ꯗꯨꯋꯥ, ꯗꯨꯋꯥ꯫ ꯑꯁꯤꯁꯨ ꯆꯤꯇꯒꯥꯡꯒꯤ ꯙꯀꯥꯗ ꯂꯩꯕ ꯗꯗꯥꯒꯤ ꯀꯣꯂꯤꯆꯤꯡꯒꯤ ꯃꯆꯥꯁꯤꯡ ꯑꯣꯏꯕ꯫ 10, 10, আবার মারেন। 10 হইছে। ও, 4, 4, 25 হইতো একটুর জন্যে। মণিপুরীর লগে চাকমা যোগ দিছে। হ্যাঁ, 25 হতো, ভয় নাই, চারটা হয়ে গেছে মাত্র, 4। চক্কা। পরেরটা 4, 10-এর পরে 4। 3, 3। 7। আবার 7। আবার 2। ꯑꯅꯤ ꯊꯣꯛꯈ꯭ꯔꯦ꯫ 7 ꯑꯅꯤ ꯃꯇꯨꯡꯗ ꯑꯅꯤ ꯊꯣꯛꯈ꯭ꯔꯦ꯫ ꯂꯣꯏꯔꯦ꯫ ꯈꯨꯗꯣꯝꯕꯤ ꯂꯣꯠꯄ꯭ꯔꯥ ꯌꯦꯡꯉꯨ, ꯆꯠꯂꯤꯃꯤꯁꯦ ꯈꯨꯗꯣꯝꯕꯤ ꯂꯣꯠꯄ꯭ꯔꯥ ꯌꯦꯡꯉꯨꯀꯣ꯫ ꯈꯨꯗꯣꯝꯕꯤ ꯂꯣꯠꯂꯕ, ꯕꯦꯔꯥ ꯂꯩꯔꯝꯃꯤ꯫ 7, 7, 7꯫ ꯑꯋꯥꯡꯈꯥ ꯆꯦꯛꯁꯜꯂꯨ ꯑꯉꯥꯡꯁꯥ꯫ ꯆꯠꯂꯤꯃꯤꯁꯦ ꯌꯥꯝ ꯍꯩꯕꯅꯤ꯫ ꯈꯨꯗꯣꯝꯕꯤ ꯈꯨꯅꯥꯎꯕꯤ ꯂꯣꯠꯄ꯫ ꯁꯤꯅꯤ ꯂꯤꯛꯀꯣꯟ ꯁꯥꯟꯅ ꯍꯧꯔꯦ꯫ ꯑꯗꯩꯗꯤ ꯒꯦꯁꯁꯤꯡꯁꯨ ꯃꯄꯥꯟꯗ ꯂꯥꯛꯏꯁꯤ ꯌꯦꯡꯉꯤ, ꯃꯣꯏꯁꯨ ꯌꯥꯎꯔꯤ꯫ ꯁꯣꯝꯗꯅ ꯆꯥꯕ ꯊꯛꯄꯒꯤ, ꯁꯣꯝꯗꯅ ꯆꯪꯉꯛꯐꯝ ꯒꯦꯠꯅꯤ꯫ ꯌꯥꯝ ꯐꯖꯅ ꯁꯤꯜꯂꯤ꯫ ꯃꯧꯗꯤ ꯈꯨꯂꯛ ꯂꯩꯀꯥꯏ ꯑꯩꯈꯣꯏꯒꯤ ꯃꯃꯥꯟꯅꯕꯤ ꯅꯤꯉꯣꯜꯁꯤꯡ ꯍꯧꯕ ꯆꯠꯈꯤ ꯀꯣꯏꯕ, ꯍꯧꯖꯤꯛꯐꯥꯎ ꯌꯧꯔꯛꯇ꯭ꯔꯤ꯫ ꯐꯨꯁꯀꯥ ꯇꯦꯕꯜꯁꯤꯅ ꯈ꯭ꯋꯥꯏꯗꯒꯤ ꯄꯣꯁ ꯇꯥꯏꯅꯦ꯫ ফুচকা টেবিলে প্রচুর ভিড়। ফুচকা টেবিলটাই এখন সবচাইতে জনপ্রিয়। ꯑꯁꯤꯅ ꯈ꯭ꯋꯥꯏꯗꯒꯤ ꯊꯋꯥꯏ ꯇꯥꯅꯕ ꯇꯦꯕꯜ ꯑꯣꯏꯔꯦ ꯍꯧꯖꯤꯛ꯫ ꯐꯨꯁꯀꯥꯁꯤꯅ, ꯑꯁꯤ, ওই দুইটাই শেষ নি? ꯏꯁ, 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 ꯏꯁ꯫ ꯄꯣꯔꯣ, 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 ꯅꯪꯒꯤꯁꯨ ꯄꯣꯔꯣ, ꯗꯤꯖꯦꯟ꯫ ꯑꯩꯁꯨ ꯆꯥꯒꯦ꯫ ꯑꯥꯔꯀꯦꯒꯤꯁꯨ ꯄꯣꯔꯣ꯫ ꯑꯅꯤ ꯄꯤꯔꯛꯑꯣ, ꯑꯅꯤ ꯄꯤꯔꯛꯑꯣ꯫ ꯅꯪ ꯍꯥꯏꯗ꯭ꯔꯗꯤ ꯄꯤꯔꯛꯑꯣꯏ꯫ ꯍꯥꯏꯅꯗꯤ ꯄꯤꯔꯛꯑꯣꯏ꯫ ꯆꯥꯅꯤꯡꯉꯗꯤ ꯂꯧꯔꯣ꯫ ꯆꯥ ꯐꯪꯖꯍꯧꯔꯣꯏ꯫ ꯁꯣꯝꯗꯅ ꯀꯣꯐꯤ, ꯁꯣꯝꯗꯅ ꯀꯣꯐꯤ ꯇꯦꯕꯜ, ꯀꯣꯐꯤ ꯃꯦꯁꯤꯟ꯫ ꯁꯤꯒꯩꯁꯤꯒꯅ ꯁꯣꯝꯗꯅ ꯗꯥꯏꯅꯤꯡ ꯇꯦꯕꯜ ꯑꯃ, ꯑꯅꯤ, ꯑꯍꯨꯝ, ꯃꯔꯤ, ꯃꯉꯥ, ꯇꯔꯨꯛ꯫ ꯀꯥꯏ ꯐꯝꯕ ꯆꯥꯗꯣꯏꯅꯣ? ꯀꯥꯏ ꯆꯠꯇꯣꯏꯅꯣ? ꯁꯣꯝ ꯐꯝꯃꯣꯅꯦ꯫ ꯁꯤꯗ ꯐꯝꯃꯣꯁꯦ, ꯑꯉꯥꯡꯁꯤꯡꯒ ꯐꯝꯃꯣ꯫ ꯁꯤꯗ ꯐꯝꯃ ꯆꯥꯔꯣꯁꯦ꯫ ꯑꯗꯣ ꯆꯥꯔꯣ ꯑꯗꯨꯑꯣꯏꯗꯤ꯫ ꯆꯠꯂꯣ꯫ ꯂꯤꯀꯣꯟ ꯁꯥꯟꯅꯐꯝ, ꯁꯣꯝꯗꯅ ꯃꯧꯒ ꯍꯣꯔꯦꯟ ꯐꯣꯇꯣ ꯁꯦꯁꯟꯒꯤ, ꯁꯣꯝꯗꯅ ꯏꯃꯥꯟꯅꯕ, ꯑꯩꯈꯣꯏ ꯏꯃꯥꯟꯅꯕ ꯒ꯭ꯔꯨꯞꯁꯤꯡꯁꯦ ꯏꯍꯩ ꯍꯩꯅꯗ꯭ꯔꯦ꯫ ꯑꯩꯃ, ꯀꯔꯤ ꯋꯥꯅꯣꯅꯦ, ꯃꯣꯏ ꯒ꯭ꯔꯨꯞꯁꯤꯗꯤ ꯁꯥꯊꯤꯅꯦ ꯁꯤꯗꯤ꯫ ꯑꯩꯈꯣꯏꯅ ꯄꯨꯔꯛꯄ ꯃꯤꯡꯅ ꯑꯩꯈꯣꯏ ꯊꯤꯕ ꯆꯥꯕꯅꯤ, ꯏꯌꯥꯝꯕꯁꯤꯡꯅ꯫ ꯆꯥꯅꯤ ꯍꯥꯏꯗ ꯑꯇꯩꯁꯨ ꯄꯨꯔꯛꯀꯅꯤ꯫ ꯀꯩꯅꯣ ꯇꯧꯔꯣ, ꯃꯦꯒꯤ ꯃꯁꯂꯥ ꯑꯃ ꯊꯨꯒꯥꯏꯔ ꯍꯥꯞꯆꯜꯂꯣ꯫ ꯁꯤꯁꯨ ꯊꯨꯒꯥꯏ꯫ ꯑꯣ, ꯂꯩꯔꯝꯃꯦ꯫ ꯀꯩꯅꯣ ꯍꯥꯏꯔꯣ꯫ ꯑꯩꯈꯣꯏ ꯁꯣꯝꯗꯩ ꯍꯟꯕꯩꯗꯨꯒꯅꯦ, ꯇꯥ ꯁꯨꯖꯤꯒꯤꯗꯨꯒ ꯑꯩꯈꯣꯏ ꯃꯌꯥꯝ ꯄꯨꯟꯅ ꯆꯪꯁꯦ꯫ ꯆꯪꯉꯨꯁꯦ ꯉꯥꯏꯍꯥꯛꯇꯪ꯫ ꯍꯥ? ꯊꯦꯡꯉꯅꯤ ꯁꯤꯒꯩ ꯂꯣꯏꯔꯒ꯫ ꯑꯩꯅ ꯄꯥꯏꯕꯗꯅꯤ ꯃꯀꯨ ꯌꯥꯝ ꯍꯣꯏ, ꯅꯪꯉꯗꯤ ꯆꯠꯁꯤ꯫ ꯈꯔ ꯄꯥꯏꯔꯒ ꯃꯀꯨ ꯌꯥꯝ ꯅꯪꯉꯗꯤ ꯆꯠꯁꯤ ꯌꯥꯎ꯫ ꯃꯀꯨꯅ ꯄꯥꯏꯕꯗꯤ ꯂꯩꯇꯦ꯫ ꯀꯦꯛꯇꯨꯁꯦ 350, 350, 350, 350 ꯁꯣꯝꯗ ꯄꯤꯁꯜꯂꯣ꯫ ꯃꯤ ꯀꯌꯥ ꯂꯩ? ꯃꯤ 21꯫ 10 10 ꯂꯣꯏꯔꯦ꯫ 10 ꯂꯣꯏꯔꯒ ꯑꯃꯨꯛꯇ ꯉꯥꯏ꯫ ꯍꯣꯏ, ꯑꯗꯣ ꯏꯁꯤꯡ ꯍꯩꯖꯤꯜꯂꯒꯦ ꯑꯗꯨ ꯑꯣꯏꯗꯤ꯫ ꯑꯁꯤ ꯑꯆꯥꯄꯣꯠꯅꯦ ꯈꯟꯅ ꯆꯥꯔ ꯂꯣꯏꯔꯦ꯫ ꯉꯁꯤꯒꯤ ꯑꯁꯤ ꯑꯆꯥꯄꯣꯠꯅꯦ ꯈꯟ ꯆꯥꯔ ꯂꯣꯏꯔꯦ꯫ ꯗꯤꯂꯤꯞ ꯂꯥꯛꯑꯦ꯫ ꯀꯩꯅꯣ ꯂꯥꯛꯑꯦ, ꯁꯤꯜꯄꯤ꯫ ꯃꯁꯤꯅꯤꯀꯣ ꯉꯁꯤꯒꯤ ꯑꯩꯈꯣꯏꯅ ꯁ꯭ꯔꯤꯄꯨꯔꯒꯤ ꯔꯣꯃꯨꯜꯗꯥꯒꯤ ꯃꯆꯥꯅꯨꯄꯤ ꯊꯃꯣꯏ ꯁꯦꯇꯨꯒꯤ ꯀꯕꯣꯛ ꯆꯥꯅꯕ ꯍꯥꯏ꯫ ꯍꯩꯖꯤꯡꯄꯣꯠ ꯅꯨꯃꯤꯠꯀꯤ ꯅꯤꯉꯣꯜꯁꯤꯡꯒꯤ ꯀꯕꯣꯛ ꯆꯥꯅꯕ ꯍꯥꯏꯗꯣ ꯀꯕꯣꯛꯇꯤ ꯆꯥꯅꯗ꯭ꯔꯦ ꯍꯧꯖꯤꯛ꯫ ꯑꯗꯣ ꯂꯤꯀꯣꯟꯁꯤꯁꯨ ꯑꯩꯈꯣꯏ ꯌꯥꯝꯅ ꯂꯤꯔꯕ ꯀꯕꯣꯛ ꯆꯥꯅꯕꯗ ꯂꯤꯀꯣꯟ ꯁꯥꯟꯅꯕꯁꯦ ꯌꯥꯝꯅ ꯃꯁꯤ ꯇꯉꯥꯏ ꯐꯗꯅ ꯁꯥꯟꯅꯔꯝꯃꯤ ꯍꯥꯟꯅꯗꯤ ꯑꯩꯈꯣꯏꯅ ꯄꯤꯛꯏꯉꯩꯗ, ꯑꯗꯨ ꯉꯁꯤꯁꯨ ꯁꯥꯟꯅꯔꯤ꯫ 10꯫ 10 ꯌꯥꯝ ꯊꯣꯛꯏꯅꯦ ꯃꯁꯦ꯫ ꯑꯍꯨꯝ ꯊꯣꯛꯑꯗꯤ ꯁꯤꯗꯣꯏꯅꯤ꯫ 2, 2ꯅꯤ, 2ꯅꯤ, 10 ꯅꯠꯇꯦ ꯍꯟꯗꯛꯁꯦ꯫ ꯁꯤꯗꯦ, ꯁꯤꯗꯦ, ꯍꯤꯡꯉꯦ, ꯍꯤꯡꯉꯦ꯫ 10 ꯑꯍꯨꯝ ꯁꯨꯗ꯭ꯔꯃꯤ ꯍꯤꯡꯉꯦ꯫ ꯉꯝꯕꯗꯤ ꯅꯣꯡꯆꯣꯛ ꯅꯣꯡꯄꯣꯛꯅ ꯉꯝꯃꯅꯤ ꯈꯪꯉꯦ꯫ 10, 10, 10꯫ দুইটা 10 হয়ে গেছে, আরেকটা 10 হলে নষ্ট হয়ে যাবে। আরেকবার দেন, আরেকবার দিতে পারলে বেঁচে যাবে। চারবার যদি আরেকবার দিয়ে দেন তাহলে বেঁচে যাবে। না, ওই তিনই নেবে, তিনটাই নেওয়া হবে। তিনটা 10 নষ্ট হয়ে গেছে। ꯈꯪꯗꯦ, ꯅꯣꯏꯅ ꯇꯧꯕꯤꯔꯤꯁꯦ, ꯅꯣꯏꯅ ꯆꯠꯂꯤ, ꯑꯋꯥꯡ ꯈꯥꯁꯦ ꯅꯣꯏꯅ ꯆꯠꯂꯤ, ꯅꯣꯡꯆꯨꯞ ꯅꯣꯡꯄꯣꯛꯁꯦ ꯅꯣꯏꯅ ꯆꯠꯂꯤ꯫ ꯉꯝꯗꯣꯔꯤ ꯐꯖꯅ ꯑꯋꯥꯡ ꯈꯥꯅ꯫ 4, 4꯫ ꯂꯤꯀꯣꯟ ꯁꯥꯟꯅꯩꯁꯦ ꯅꯨꯡꯉꯥꯏꯔꯤ꯫ ꯁꯣꯝꯗꯅ ꯑꯍꯟꯁꯤꯡ ꯐꯝꯃꯤ ꯌꯨꯝꯒꯤ ꯃꯥꯡꯒꯣꯟꯗꯅ꯫ ꯃꯧ ꯂꯥꯛꯇ꯭ꯔꯃꯤꯅ ꯅꯨꯡꯉꯥꯏꯇ꯭ꯔꯦ ꯇꯧꯔꯤꯁꯦ꯫ ꯃꯧ ꯌꯧꯔꯛꯇ꯭ꯔꯃꯤꯅ ꯅꯨꯡꯉꯥꯏꯇ꯭ꯔꯦ꯫ ꯍꯩꯁ, ꯀꯩꯅꯣ ꯅꯪ ꯇꯧꯔꯤꯁꯦ ꯕꯕꯥ? ꯅꯕꯨꯛꯇ ꯃꯐꯝ ꯂꯩꯔꯤꯕꯣ? ꯍꯣꯏ, ꯅꯕꯨꯛꯇ ꯅꯐꯝ ꯂꯩꯔꯤꯕꯣ? ꯑꯩ ꯆꯥꯛ ꯆꯥꯔꯝꯗꯥꯏꯗ ꯃꯕꯨꯛ ꯊꯟ ꯂꯩꯔꯅꯤ, ꯆꯥꯛ ꯆꯥ ꯉꯝꯃꯔꯣꯏ ꯅꯪ꯫ ꯁꯤ ꯃꯄꯥꯟꯒꯤ ꯒꯦꯁ ꯉꯥꯛꯇꯅꯤ ꯁꯤ ꯂꯩꯔꯤꯁꯤꯡ ꯐꯝꯃꯤꯁꯤꯡꯁꯦ꯫ ꯑꯁꯤꯁꯨ ꯃꯄꯥꯟꯒꯤ ꯒꯦꯁꯅꯤ꯫ ꯑꯁꯤꯁꯨ ꯃꯄꯥꯟꯒꯤ ꯒꯦꯁꯅꯤ꯫ ꯏꯇꯩꯃ ꯍꯣꯏ ꯂꯥꯛꯑꯦ꯫ ꯊꯣꯏꯕꯤ ꯍꯣꯏ ꯂꯥꯛꯑꯦ꯫ ꯁꯤ ꯃꯄꯥꯟꯒꯤ ꯒꯦꯁ ꯉꯥꯛꯇꯅꯤ꯫ ꯁꯣꯝꯗꯅ ꯍꯣꯔꯦꯟ ꯐꯣꯇꯣ ꯁꯦꯁꯟ, ꯃꯧꯅ ꯍꯜꯂꯛꯑꯒ, ꯂꯩꯀꯥꯏ ꯀꯣꯏꯕ ꯃꯧꯅ ꯍꯜꯂꯛꯑꯒ ꯐꯣꯇꯣ ꯁꯦꯁꯟ ꯇꯧꯗꯣꯏ ꯁꯤꯈꯩꯁꯤꯒꯅꯤ꯫ ꯕꯦꯛꯒ꯭ꯔꯥꯎꯟꯁꯦ ꯑꯃꯨꯕꯅꯤ꯫ ꯑꯗꯨ ꯑꯣꯏꯔꯗꯤ ꯆꯞ ꯆꯥꯔꯦ꯫ ꯂꯣꯏꯔꯦ, ꯐꯣꯇꯣ ꯁꯦꯁꯟ ꯂꯣꯏꯔꯝꯅꯤ, ꯍꯧꯒꯠꯂꯛꯑꯦ ꯅꯠꯇ꯭ꯔꯣ? ꯌꯥꯔꯦ꯫ ꯆꯠꯄ ꯍꯩꯕ ꯃꯤ ꯃꯥꯏꯀꯩ ꯑꯅꯤꯃꯛꯇ ꯌꯥꯎ, ꯈꯪꯉꯕ? ꯅꯣꯏ ꯅꯨꯄꯥ ꯂꯥꯛꯇ꯭ꯔꯕꯣ? ꯕꯕꯥ ꯂꯥꯛꯇ꯭ꯔꯣ? ꯕꯕꯥ ꯂꯥꯛꯇꯦ꯫ ꯀꯗꯥꯏ? ꯑꯣ, ꯁꯣꯝ ꯂꯩꯔꯦ꯫ ꯑꯥꯗ ꯐꯝ ꯂꯩꯕ꯫ ꯍꯣꯏꯅꯦ, ꯗꯗꯥꯗꯤ? ꯂꯥꯏꯔꯤꯛ ꯇꯧꯍꯧꯔꯤꯌꯦ, ꯇꯨꯝꯅ꯫ ꯌꯨꯝꯗ ꯂꯥꯏꯔꯤꯛ ꯄꯥꯍꯧꯔꯤꯌꯦ꯫ ꯅꯪꯗꯤ ꯄꯥ ꯂꯣꯏꯔꯛꯑꯕꯣ? ꯍꯣꯏ, ꯗꯗꯥꯁꯨ ꯌꯧꯔꯛꯑꯝꯃꯦ, ꯏꯃꯨꯡ ꯁꯥꯃꯣꯗ꯫ ꯀꯩꯗꯧꯔꯦ, ꯀꯩꯗꯧꯔꯦ? ꯍꯧꯔꯁꯦ ꯍꯥꯏꯔꯤꯕꯣ? ꯑꯧ꯫ ꯂꯣꯏꯔꯦ, ꯂꯣꯏꯁꯤꯜꯂꯅꯤ꯫ ꯑꯗꯨꯝ ꯗꯥꯏꯅꯤꯡꯗꯁꯨ ꯆꯥꯔꯤ ꯃꯥꯡꯒꯣꯟꯗ꯫ ꯑꯣ, ꯆꯥꯛ ꯊꯣꯡꯉꯤꯁꯦ ꯑꯝꯇ ꯎꯍꯟꯒꯦ꯫ ꯑꯃꯨꯛꯀ ꯑꯃꯨꯛ ꯉꯥ ꯄꯨꯔꯛꯄꯗ ꯉꯥꯏꯔꯤ꯫ ꯍꯧꯖꯤꯛ ꯉꯥ ꯑꯃꯨꯛꯀ ꯑꯃꯨꯛ ꯄꯨꯁꯜꯂꯛꯏ ꯅꯧꯅ꯫ ꯑꯗꯣ ꯉꯥꯗꯣ ꯑꯃꯨꯛꯀ ꯑꯃꯨꯛ ꯉꯥ ꯅꯧꯅ ꯄꯨꯁꯜꯂꯒ ꯉꯧꯕ ꯍꯧꯔꯦ ꯑꯩꯒꯥꯅ꯫ ꯈꯥꯡ ꯑꯃ, ꯑꯅꯤ, ꯑꯍꯨꯝ꯫ ꯈꯥꯡ ꯑꯍꯨꯝꯗꯅꯤ ꯉꯥ ꯉꯧꯕ ꯍꯧꯔꯤꯁꯦ꯫ ꯑꯁꯥ ꯑꯁꯥꯕ ꯍꯥꯟꯅꯒꯤꯁꯨ ꯂꯩꯔꯤꯀꯣ꯫ ꯁꯤꯅ ꯑꯣꯏꯗꯣꯔꯤ ꯍꯥꯏꯅ ꯈꯥꯡ ꯑꯃ, ꯑꯅꯤ, ꯑꯍꯨꯝ, ꯃꯔꯤ, ꯈꯥꯡ ꯃꯔꯤ ꯂꯩꯔꯤ ꯉꯥ ꯑꯗꯨ ꯑꯣꯔꯣꯏ ꯍꯥꯏꯅꯅꯤꯀꯣ꯫